ꯃꯔꯨꯑꯣꯏꯕ ꯄꯥꯎ, ꯂꯝꯗꯝ ꯑꯁꯤꯒꯤ ꯑꯄꯨꯟꯕꯒꯤ ꯁꯛꯇꯝꯗ ꯁꯤꯡꯅꯔꯛꯈꯤꯕ ꯂꯥꯟ ꯆꯍꯤ 2 ꯐꯥꯔꯛꯄꯒꯤ ꯊꯧꯔꯝ ꯄꯥꯛ ꯁꯟꯅ ꯄꯥꯡꯊꯣꯛꯈ꯭ꯔꯦ꯫ ꯀꯣꯀꯣꯃꯤꯅ ꯁꯤꯟꯗꯨꯅ ꯈꯨꯃꯟ ꯂꯝꯄꯥꯛꯇ People's Convention on 2 Year of Manipur Crisisꯀꯤ ꯊꯧꯔꯝ ꯄꯥꯡꯊꯣꯛꯈ꯭ꯔꯦ꯫ ꯆꯍꯤ 2 ꯐꯥꯔꯛꯂꯕ ꯂꯥꯟ ꯑꯁꯤꯗ ꯂꯩꯈꯤꯗ꯭ꯔꯕꯁꯤꯡꯒꯤ ꯃꯐꯝꯗ ꯑꯔꯥꯝꯕꯥꯏ ꯇꯦꯡꯒꯣꯜꯅ ꯍꯩꯀꯠ ꯂꯩꯀꯠ ꯇꯝꯕꯒꯤ ꯊꯧꯔꯝ ꯃꯐꯝ ꯀꯌꯥꯗ ꯄꯥꯡꯊꯣꯛꯅꯈ꯭ꯔꯦ꯫ ꯑꯃꯗꯤ ꯇꯦꯔꯥ ꯈꯣꯡꯁꯥꯡꯕꯤꯗ ꯈꯨꯟꯖꯥꯁꯤꯡꯅ ꯃꯁꯥꯒꯤ ꯂꯧꯐꯝꯗ ꯆꯪꯕꯗ ꯁꯦꯟꯇ꯭ꯔꯦꯜ ꯐꯣꯔꯁꯦꯁꯁꯤꯡꯅ ꯊꯤꯡꯂꯒ ꯀꯨꯀꯤꯁꯤꯡꯅ ꯂꯧ ꯎꯗꯨꯅ ꯂꯩꯔꯦ ꯍꯥꯏꯅ ꯂꯧꯃꯤꯁꯤꯡꯅ ꯄꯦꯟꯗꯕ ꯐꯣꯡꯗꯣꯔꯛꯂꯤ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯧꯈꯤꯕ 2023ꯒꯤ ꯃꯦ 3ꯗꯒꯤ ꯍꯧꯔꯛꯈꯤꯕ ꯂꯥꯟ ꯆꯍꯤ 2 ꯃꯄꯨꯡ ꯐꯥꯔꯛꯄꯒꯤ ꯊꯧꯔꯝ ꯂꯨꯞ ꯀꯌꯥꯅ ꯇꯣꯉꯥꯟ ꯇꯣꯉꯥꯟꯕ ꯊꯧꯔꯝꯁꯤꯡ ꯄꯥꯛ ꯁꯟꯅ ꯄꯥꯡꯊꯣꯛꯈ꯭ꯔꯦ꯫ ꯀꯣꯀꯣꯃꯤꯅ ꯁꯤꯟꯗꯨꯅ ꯈꯨꯃꯟ ꯂꯝꯄꯥꯛꯇ People's Convention on 2 Year of Manipur Crisisꯀꯤ ꯊꯧꯔꯝ ꯃꯄꯨꯡ ꯐꯥꯅ ꯄꯥꯡꯊꯣꯛꯈ꯭ꯔꯦ꯫ ꯊꯧꯔꯝ ꯑꯗꯨꯗ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯊꯧꯔꯝ ꯃꯄꯨ ꯑꯣꯏꯈꯤ꯫ ꯍꯥꯟꯅꯒꯤ IAS officer doctor R.K. ꯅꯤꯃꯥꯏꯅ moderator ꯑꯣꯏꯈꯤ꯫ ꯇꯣꯉꯥꯟ ꯇꯣꯉꯥꯟꯕ ꯂꯨꯞ ꯀꯌꯥꯒꯤ ꯂꯨꯆꯤꯡꯕ ꯂꯨꯆꯤꯡꯕꯤꯁꯤꯡ ꯌꯥꯎꯅ ꯃꯐꯝ ꯀꯌꯥꯗꯒꯤ ꯏꯃꯥ ꯏꯕꯦꯜꯁꯤꯡ ꯑꯃꯗꯤ ꯃꯤꯌꯥꯝꯅ ꯃꯤꯐꯝ ꯑꯁꯤꯗ ꯁꯔꯨꯛ ꯌꯥꯈꯤ꯫ ꯃꯤꯌꯥꯝꯅ ꯆꯍꯤ 2 ꯃꯄꯨꯡ ꯐꯥꯔꯛꯂꯕ ꯏꯔꯥꯡ ꯑꯁꯤꯗ ꯂꯩꯈꯤꯗ꯭ꯔꯕ ꯂꯩꯈꯤꯗ꯭ꯔꯕꯤꯁꯤꯡꯒꯤ ꯃꯐꯝꯗ ꯏꯀꯥꯏ ꯈꯨꯝꯅꯕ ꯎꯠꯈꯤ꯫ ꯃꯤꯐꯝ ꯑꯁꯤꯅ ꯃꯤꯌꯥꯝꯒ ꯂꯣꯏꯅꯅ ꯂꯧꯕ ꯋꯥꯔꯦꯞꯁꯤꯡ ꯏꯟꯗꯤꯌꯥ ꯂꯩꯉꯥꯛꯇ ꯄꯤꯁꯤꯟꯗꯨꯅ ꯈꯪꯍꯟꯒꯗꯧꯔꯤ꯫ ꯉꯁꯤꯒꯤ ꯃꯤꯐꯝ ꯑꯗꯨꯗ ꯁꯔꯨꯛ ꯌꯥꯔꯤꯕ ꯏꯃꯥ ꯏꯕꯦꯜꯁꯤꯡꯅ ꯃꯅꯤꯄꯨꯔꯗ ꯄ꯭ꯔꯣꯛꯁꯤ ꯋꯥꯔ ꯂꯦꯞꯀꯗꯕꯅꯤ, ꯃꯤꯌꯥꯝꯒꯤ ꯊꯥꯖꯕ ꯑꯃꯨꯛ ꯍꯟꯅ ꯁꯥꯒꯠꯀꯗꯕꯅꯤ, ꯑꯥꯏꯟ ꯊꯨꯒꯥꯏꯕꯁꯤꯡ ꯋꯥꯔꯛꯄ ꯉꯝꯃꯨ, ꯂꯧꯃꯤꯁꯤꯡꯕꯨ ꯃꯁꯥꯒꯤ ꯂꯧ ꯎꯕ ꯌꯥꯍꯜꯂꯨ ꯍꯥꯏꯕꯅꯆꯤꯡꯕ ꯄ꯭ꯂꯦꯀꯥꯔꯗ ꯀꯌꯥ ꯄꯥꯏꯈꯤ꯫ ꯃꯤꯑꯣꯏ ꯂꯤꯁꯤꯡ ꯀꯌꯥꯅ ꯁꯔꯨꯛ ꯌꯥꯗꯨꯅ ꯄꯥꯡꯊꯣꯛꯈꯤꯕ ꯃꯤꯐꯝ ꯑꯗꯨꯗ ꯇꯣꯉꯥꯟ ꯇꯣꯉꯥꯟꯕ ꯐꯨꯔꯨꯞꯁꯤꯡꯒꯤ ꯃꯤꯑꯣꯏꯁꯤꯡ ꯌꯥꯎꯅ ꯈꯪ ꯍꯩꯔꯕ ꯃꯤꯑꯣꯏꯁꯤꯡꯅ ꯃꯅꯤꯄꯨꯔꯒꯤ ꯑꯄꯨꯟꯕ ꯉꯥꯛꯇꯨꯅ ꯊꯝꯅꯕꯒꯤ ꯃꯇꯥꯡꯗ ꯋꯥꯐꯝ ꯀꯌꯥ ꯐꯣꯡꯗꯣꯛꯅꯈꯤ꯫ ꯃꯇꯦꯡ ꯄꯥꯡꯕꯤꯅꯕꯒꯤꯗꯃꯛꯇ ꯃꯌꯥꯝꯒꯤ ꯅꯨꯡꯁꯥ ꯁꯥ ꯑꯩꯈꯣꯏ ꯀꯟꯚꯦꯟꯁꯟ ꯑꯁꯤ ꯌꯥꯝ ꯃꯔꯨ ꯑꯣꯏꯕꯅꯤ꯫ ꯃꯔꯝꯗꯨꯅ ꯑꯗꯣꯝ ꯃꯥꯏꯀꯩꯗꯁꯨ ꯈꯔ ꯍꯦꯟꯅ ꯆꯪꯁꯤꯟꯅꯅꯕ ꯍꯣꯠꯅꯕ ꯇꯧꯕꯤꯌꯨ꯫ ꯑꯩꯈꯣꯏ ꯊꯧꯔꯝꯁꯤ ꯃꯈꯥ ꯆꯠꯊꯕ ꯌꯥꯅꯕ ꯍꯣꯠꯅꯖꯒꯦ꯫ ꯃꯊꯛꯇ ꯄꯟꯖꯈꯤꯕ ꯈꯔ ꯑꯗꯨꯗꯃꯛ ꯍꯥꯟꯅ ꯆꯠꯂꯒ ꯑꯩꯈꯣꯏꯒꯤ ꯀꯟꯚꯦꯟꯁꯟ ꯇꯧꯖꯒꯦ꯫ ꯐꯦꯃꯤꯂꯤꯒꯤ ꯃꯤꯑꯣꯏꯁꯤꯡꯁꯨ ꯄꯔꯦꯡ ꯂꯦꯡꯕꯗ ꯌꯥꯎꯕꯤꯔꯤ, ꯑꯗꯨꯒ IDPꯁꯤꯡ, ꯏꯃꯥꯁꯤꯡꯁꯨ ꯂꯦꯡꯁꯤꯟꯕꯤꯔꯛꯇꯨꯅ ꯂꯩ ꯀꯠꯄꯗ ꯁꯔꯨꯛ ꯌꯥꯕꯤꯔꯤ꯫ ꯃꯤꯒꯤ ꯃꯌꯥꯝ ꯂꯩ ꯀꯠꯂꯤꯕ ꯃꯐꯝꯁꯤꯡꯗꯨ ꯎꯗ꯭ꯔꯣ? ꯆꯍꯤ 2 ꯐꯥꯔꯛꯂꯕ ꯂꯥꯟ ꯑꯁꯤꯗ ꯂꯩꯈꯤꯗ꯭ꯔꯕꯁꯤꯡꯒꯤ ꯃꯐꯝꯗ ꯑꯔꯥꯝꯕꯥꯏ ꯇꯦꯡꯒꯣꯜꯅ ꯍꯩꯀꯠ ꯂꯩꯀꯠ ꯇꯝꯕꯒꯤ ꯊꯧꯔꯝ ꯃꯐꯝ ꯀꯌꯥꯗ ꯄꯥꯛ ꯁꯟꯅ ꯄꯥꯡꯊꯣꯛꯈ꯭ꯔꯦ꯫ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛ ꯁꯔꯀꯜꯗ ꯂꯩꯔꯤꯕ ꯑꯔꯥꯝꯕꯥꯏ ꯇꯦꯡꯒꯣꯜ ꯌꯨꯅꯤꯠ ꯇꯔꯦꯠꯅ ꯄꯨꯟꯅ ꯁꯤꯟꯗꯨꯅ ꯉꯁꯤ ꯍꯧꯈꯤꯕ ꯆꯍꯤ 2023ꯒꯤ ꯃꯦ 3ꯗꯒꯤ ꯆꯠꯊꯔꯛꯈꯤꯕ ꯂꯥꯟ ꯑꯁꯤꯗ ꯃꯅꯤꯄꯨꯔꯒꯤ ꯁꯛꯇꯝ ꯀꯥꯏꯍꯟꯕ ꯌꯥꯔꯣꯏ ꯍꯥꯏꯅ ꯂꯥꯟꯐꯝꯗ ꯊꯋꯥꯏꯅ ꯄꯣꯟꯊꯥ ꯄꯤꯈ꯭ꯔꯕ ꯑꯊꯧꯕ ꯄꯨꯝꯅꯃꯛꯀꯤ ꯃꯐꯝꯗ ꯂꯩꯁꯨ ꯀꯠꯇꯨꯅ ꯏꯀꯥꯏ ꯈꯨꯝꯅꯕꯒꯤ ꯊꯧꯔꯝ ꯑꯃ ꯊꯧꯕꯥꯜ ꯋꯥꯡꯈꯦꯝ ꯂꯝꯄꯥꯛꯇ ꯉꯁꯤ ꯄꯥꯡꯊꯣꯛꯈ꯭ꯔꯦ꯫ AT Unit 1 Thoubal, AT Unit 2 Yairipok, AT Unit 3 Wangjing, AT Unit 4 Khangabok, AT Unit 5 Heirok, AT Unit 53 ꯎꯈꯣꯡꯁꯥꯡ ꯑꯃꯗꯤ AT Unit 56 ꯋꯥꯏꯊꯧꯅ ꯁꯤꯟꯗꯨꯅ ꯄꯥꯡꯊꯣꯛꯈꯤꯕ ꯊꯧꯔꯝ ꯑꯗꯨꯗ ꯂꯥꯟ ꯑꯁꯤꯗ ꯂꯩꯈꯤꯗ꯭ꯔꯕ ATꯒꯤ ꯊꯧꯃꯤ 21 ꯑꯃꯗꯤ ꯂꯩꯈꯤꯗ꯭ꯔꯕ ꯁꯦꯀ꯭ꯌꯨꯔꯤꯇꯤ ꯄꯔꯁꯅꯦꯜ 13 ꯌꯥꯎꯅ ꯂꯩꯈꯤꯗ꯭ꯔꯕ ꯃꯩꯇꯩ ꯑꯊꯧꯕ ꯄꯨꯝꯅꯃꯛꯀꯤ ꯐꯣꯇꯣꯗ ꯂꯩꯁꯨ ꯀꯠꯇꯨꯅ ꯑꯃꯗꯤ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯑꯔꯥꯝꯕꯥꯏ ꯇꯦꯡꯒꯣꯜꯒꯤ ꯑꯄꯨꯟꯕ ꯌꯨꯅꯤꯠ ꯇꯔꯦꯠ ꯑꯁꯤꯒꯤ ꯁ꯭ꯄꯣꯛꯁꯄꯔꯁꯟ ꯀꯤꯁꯟ ꯁꯣꯏꯕꯝꯅ ꯑꯩꯈꯣꯏꯅ ꯄꯨꯟꯁꯤꯟꯕꯒꯤ ꯋꯥꯈꯜꯂꯣꯟ ꯑꯃꯗ ꯊꯕꯛ ꯇꯧꯔꯕꯗꯤ ꯑꯩꯈꯣꯏꯒꯤ ꯉꯝꯈꯩ, ꯑꯩꯈꯣꯏꯒꯤ ꯏꯅꯥꯠ, ꯂꯥꯏꯅꯤꯡ ꯑꯃꯗꯤ ꯑꯩꯈꯣꯏꯒꯤ ꯐꯨꯔꯨꯞꯄꯨ ꯃꯥꯡꯍꯟꯕ ꯉꯝꯕ ꯀꯅꯥꯁꯨ ꯂꯩꯇꯦ ꯍꯥꯏꯈꯤ꯫ ꯑꯩꯈꯣꯏꯅ ꯑꯊꯧꯕꯁꯤꯡ ꯑꯁꯤ ꯅꯨꯃꯤꯠ, ꯁꯤꯒꯨꯝꯕ ꯅꯨꯃꯤꯠ ꯑꯃ ꯂꯥꯛꯑꯀꯥꯟꯗ ꯈꯛꯇꯪ ꯀꯦꯂꯦꯟꯗꯔꯗ ꯅꯤꯡꯁꯤꯡꯕ ꯍꯥꯏꯇꯥꯔꯦ꯫ ꯑꯗꯨꯒ ꯑꯇꯩ ꯃꯇꯝꯗꯅ ꯐꯣꯇꯣꯗ ꯃꯤꯔꯥꯡ ꯊꯣꯛꯍꯜꯂꯒ ꯊꯝꯕꯒꯤ ꯍꯩꯅꯕꯤ ꯑꯗꯨ ꯊꯥꯗꯣꯛꯂꯁꯤ꯫ ꯑꯗꯨꯒ ꯍꯟꯗꯛꯀꯤ ꯀꯨꯀꯤ ꯅꯥꯔꯀꯣ ꯇꯦꯔꯣꯔꯤꯁꯁꯤꯡꯅ ꯑꯩꯈꯣꯏꯗ ꯁꯤꯡꯅꯔꯛꯏꯕ, ꯄꯔꯥ ꯇꯝꯕꯤꯔꯛꯏꯕ ꯑꯁꯤꯗꯒꯤ ꯄꯔꯥ ꯑꯣꯏꯔꯒ ꯃꯇꯨꯡ ꯇꯥꯔꯛꯄꯗꯗꯤ ꯂꯤꯡꯖꯦꯜ ꯃꯥꯟꯅꯅ ꯂꯦꯞꯃꯤꯟꯅꯕ ꯃꯊꯧ ꯇꯥꯏ꯫ ꯑꯗꯨꯅ ꯑꯩꯈꯣꯏꯅ ꯂꯤꯡꯖꯦꯜ ꯃꯥꯟꯅꯅ ꯂꯩꯔꯤꯉꯩ ꯑꯩꯈꯣꯏꯒꯤ ꯉꯝꯈꯩꯁꯤ ꯀꯥꯏꯔꯣꯏ, ꯑꯩꯈꯣꯏꯒꯤ ꯐꯨꯔꯨꯞ ꯃꯥꯡꯉꯣꯏ, ꯑꯩꯈꯣꯏꯒꯤ ꯏꯅꯥꯠ ꯂꯥꯏꯅꯤꯡ ꯑꯃꯠꯇ ꯃꯥꯡꯉꯣꯏ ꯍꯥꯏꯕꯁꯦ ꯃꯌꯥꯝ ꯄꯨꯝꯅꯃꯛꯇ ꯑꯔꯥꯝꯕꯥꯏ ꯇꯦꯡꯒꯣꯜꯒꯤ ꯃꯥꯏꯀꯩꯗꯒꯤ ꯊꯝꯖꯔꯤ꯫ ꯑꯔꯥꯝꯕꯥꯏ ꯇꯦꯡꯒꯣꯜ ꯀꯛꯆꯤꯡ ꯗꯤꯁꯇ꯭ꯔꯤꯛꯅ ꯁꯤꯟꯗꯨꯅ ꯏꯃꯥ ꯂꯩꯕꯥꯛ ꯃꯅꯤꯄꯨꯔ ꯀꯟꯅꯕꯒꯤꯗꯃꯛꯇ ꯁꯣꯛꯅꯕ ꯂꯥꯟꯗ ꯊꯋꯥꯏ ꯀꯠꯈ꯭ꯔꯕ ꯑꯔꯥꯝꯕꯥꯏ ꯇꯦꯡꯒꯣꯜꯒꯤ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯒꯤ ꯊꯧꯔꯝ ꯑꯃ ꯀꯛꯆꯤꯡ ꯗꯤꯁꯇ꯭ꯔꯤꯛꯀꯤ ꯊꯣꯡꯖꯥꯎ ꯑꯋꯥꯡ ꯂꯩꯀꯥꯏ ꯂꯝꯄꯥꯛꯇ ꯉꯁꯤ ꯄꯥꯡꯊꯣꯛꯈ꯭ꯔꯦ꯫ ꯊꯧꯔꯝ ꯑꯗꯨꯗ ꯑꯔꯥꯝꯕꯥꯏ ꯇꯦꯡꯒꯣꯜ ꯀꯛꯆꯤꯡ ꯗꯤꯁꯇ꯭ꯔꯤꯛꯀꯤ ꯇꯣꯉꯥꯟ ꯇꯣꯉꯥꯟꯕ ꯌꯨꯅꯤꯠꯁꯤꯡꯒꯤ ꯃꯤꯑꯣꯏꯁꯤꯡ, ꯃꯍꯩꯔꯣꯏꯁꯤꯡ, ꯀ꯭ꯂꯕ, CSOꯁꯤꯡ, ꯃꯩꯔꯥ ꯄꯥꯏꯕꯤ ꯑꯃꯗꯤ ꯂꯅꯥꯏ ꯃꯤꯑꯣꯏ ꯀꯌꯥꯅ ꯁꯔꯨꯛ ꯌꯥꯈꯤ꯫ ꯍꯧꯈꯤꯕ ꯆꯍꯤ 2023ꯒꯤ ꯖꯨꯂꯥꯏ 4ꯗ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕꯗ ꯂꯩꯕ ꯂꯩꯀꯟꯊꯕꯤꯗ ꯈꯨꯜ ꯉꯥꯛꯄ ꯆꯠꯈꯤꯕꯗꯒꯤ ꯀꯨꯀꯤ ꯃꯤꯂꯤꯇꯦꯟꯠꯁꯤꯡꯅ ꯐꯥꯗꯨꯅ ꯇꯝꯊꯤꯅ ꯑꯣꯠ ꯅꯩꯔꯕ ꯃꯇꯨꯡꯗ ꯍꯥꯠꯈ꯭ꯔꯕ ꯀꯛꯆꯤꯡ ꯗꯤꯁꯇ꯭ꯔꯤꯛꯀꯤ ꯃꯅꯨꯡ ꯆꯟꯕꯗ ꯂꯩꯕ ꯁꯦꯛꯃꯥꯏꯖꯤꯟ ꯈꯨꯅꯧꯗꯒꯤ ꯁꯒꯣꯜꯁꯦꯝ ꯉꯥꯂꯩꯕ ꯑꯃꯗꯤ ꯏꯔꯦꯡꯕꯝ ꯆꯤꯡꯈꯩ ꯉꯥꯟꯕ ꯑꯅꯤꯒꯤ ꯃꯐꯝꯗ ꯑꯔꯥꯝꯕꯥꯏ ꯇꯦꯡꯒꯣꯜ ꯌꯨꯅꯤꯠ 6Aꯅ ꯁꯤꯟꯗꯨꯅ ꯑꯊꯧꯕ ꯑꯅꯤꯅ ꯌꯥꯇꯥꯐꯝ ꯑꯣꯏꯔꯤꯕ ꯁꯦꯛꯃꯥꯏꯖꯤꯟ ꯈꯨꯅꯧꯒꯤ ꯔꯨꯔꯦꯜ ꯌꯨꯊ ꯗꯦꯕꯂꯞꯃꯦꯟꯠ ꯑꯣꯔꯒꯅꯥꯏꯖꯦꯁꯟꯒꯤ ꯂꯝꯄꯥꯛꯇ AT unit 6A ꯑꯃꯗꯤ ꯂꯩꯈꯤꯗ꯭ꯔꯕꯒꯤ ꯏꯃꯨꯡ ꯃꯅꯨꯡꯒꯤ ꯃꯤꯑꯣꯏꯁꯤꯡꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯒꯤ ꯊꯧꯔꯝ ꯉꯁꯤ ꯄꯥꯡꯊꯣꯛꯈ꯭ꯔꯦ꯫ ꯊꯧꯔꯝ ꯑꯗꯨꯗ ꯃꯣꯔꯦꯗꯒꯤ ꯂꯥꯟꯖꯦꯜꯂꯛꯄ ꯃꯤꯑꯣꯏ ꯀꯌꯥꯅ ꯁꯔꯨꯛ ꯌꯥꯈꯤ꯫ NRC ꯆꯠꯅꯍꯟꯒꯗꯕꯅꯤ, ꯅꯤꯌꯣꯝ ꯀꯥꯏꯅ ꯆꯪꯂꯛꯄ ꯃꯤꯇꯣꯞꯁꯤꯡ ꯃꯔꯝꯗꯝꯗ ꯍꯜꯍꯟꯈꯣ, ꯃꯅꯤꯄꯨꯔꯒꯤ ꯁꯛꯇꯝ ꯀꯥꯏꯕ ꯌꯥꯔꯣꯏ ꯍꯥꯏꯕ ꯈꯣꯜꯂꯥꯎ ꯀꯌꯥꯁꯨ ꯄꯨꯟꯅ ꯂꯥꯎꯃꯤꯟꯅꯈꯤ꯫ ꯑꯔꯥꯝꯕꯥꯏ ꯇꯦꯡꯒꯣꯜ ꯕꯤꯁꯅꯨꯄꯨꯔ ꯗꯤꯁꯇ꯭ꯔꯤꯛ ꯑꯄꯨꯟꯕꯅ ꯁꯤꯟꯗꯨꯅ ꯗꯤꯁꯇ꯭ꯔꯤꯛ ꯑꯗꯨꯒꯤ ꯃꯅꯨꯡꯗ ꯂꯩꯔꯤꯕ ꯌꯨꯅꯤꯠ ꯈꯨꯗꯤꯡꯃꯛꯅ ꯁꯔꯨꯛ ꯌꯥꯗꯨꯅ ꯕꯤꯁꯅꯨꯄꯨꯔ ꯗꯤꯁꯇ꯭ꯔꯤꯛꯀꯤ ꯈꯥ ꯄꯣꯠꯁꯪꯕꯝ ꯒ꯭ꯔꯥꯎꯟꯗ ꯄꯥꯡꯊꯣꯛꯈꯤꯕ ꯊꯧꯔꯝ ꯑꯃꯗ PWDꯒꯤ ꯆꯤꯐ ꯏꯟꯖꯤꯅꯤꯌꯔ ꯑꯣꯏꯔꯝꯕ ꯋꯥꯏ ꯖꯣꯏꯀꯨꯃꯥꯔ, ꯕꯤꯁꯅꯨꯄꯨꯔ ꯋꯥꯔꯗ ꯅꯝꯕꯔ 5ꯀꯤ ꯃꯩꯔꯥ ꯄꯥꯏꯕꯤ ꯁꯦꯀ꯭ꯔꯦꯇꯔꯤ ꯋꯥꯍꯦꯡꯕꯝ ꯑꯃꯤꯅꯥ ꯂꯩꯃꯅꯆꯤꯡꯕꯅ ꯁꯔꯨꯛ ꯌꯥꯈꯤ꯫ MLA ꯒꯣꯕꯤꯟꯗꯥꯁꯅ ꯂꯨꯆꯤꯡꯗꯨꯅ ꯕꯤꯁꯅꯨꯄꯨꯔ ꯗꯤꯁꯇ꯭ꯔꯤꯛꯀꯤ ꯃꯐꯝ ꯀꯌꯥꯗꯒꯤ ꯂꯥꯛꯄ ꯃꯤꯌꯥꯝꯅ ꯏꯔꯥꯡ ꯑꯗꯨꯗ ꯂꯩꯈꯤꯗ꯭ꯔꯕ ꯑꯊꯧꯕ ꯑꯊꯧꯕꯤꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯄꯒ ꯂꯣꯏꯅꯅ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯈꯤ꯫ AT unit 24 ꯅꯝꯕꯣꯜꯒꯤ ꯀꯃꯥꯟꯗꯔ ꯔꯥꯖꯦꯁ ꯁꯔꯥꯡꯊꯦꯝꯅ ꯄꯥꯡꯊꯣꯛꯂꯤꯕ ꯊꯧꯔꯝ ꯑꯁꯤꯅ ꯏꯃꯥ ꯂꯩꯕꯥꯛ ꯃꯅꯤꯄꯨꯔꯒꯤꯗꯃꯛ ꯑꯩꯈꯣꯏ ꯈꯨꯗꯤꯡꯃꯛꯀꯤ ꯃꯍꯨꯠ ꯁꯤꯟꯗꯨꯅ ꯊꯋꯥꯏ ꯀꯠꯈ꯭ꯔꯕ ꯃꯈꯣꯏꯕꯨ ꯀꯩꯗꯧꯅꯨꯡꯗ ꯀꯥꯎꯕ ꯂꯩꯔꯣꯏ꯫ ꯃꯈꯣꯏꯅ ꯄꯥꯝꯂꯝꯕ ꯋꯥꯈꯜꯂꯣꯟ ꯑꯗꯨꯗ ꯇꯨꯡ ꯏꯟꯗꯨꯅ ꯏꯃꯥ ꯂꯩꯕꯥꯛꯀꯤꯗꯃꯛ ꯂꯦꯞꯈꯤꯒꯅꯤ ꯍꯥꯏꯈꯤ꯫ ꯃꯣꯏꯒꯤꯗꯃꯛꯇ ꯑꯩꯈꯣꯏꯅ ꯃꯣꯏꯅ ꯄꯥꯝꯃꯝꯕ ꯂꯝꯕꯤꯗꯨ ꯑꯩꯈꯣꯏꯅ ꯇꯨꯡ ꯏꯟꯅꯗꯨꯅ ꯑꯩꯈꯣꯏꯅ ꯃꯣꯏꯒꯤꯗꯃꯛꯇ ꯃꯣꯏꯅ ꯊꯥꯈꯤꯕ ꯊꯋꯥꯏꯁꯤꯡꯗꯣ ꯑꯩꯈꯣꯏꯅ ꯂꯦꯝꯅ ꯃꯥꯡꯍꯜꯂꯣꯏ ꯍꯥꯏꯕꯒꯤ ꯑꯁꯥꯗ ꯑꯩꯈꯣꯏꯅ ꯀꯩꯅꯣꯒꯤ ꯂꯩ ꯀꯠꯄꯒꯤ ꯊꯧꯔꯝꯁꯦ ꯄꯥꯡꯊꯣꯛꯆꯔꯒ ꯁꯤ ꯃꯇꯨꯡꯗꯁꯨ ꯑꯗꯨꯝ ꯄꯥꯡꯊꯣꯔꯛꯈꯤꯅꯤ꯫ ꯃꯁꯤꯅ ꯑꯩꯈꯣꯏꯒꯤ ꯃꯩꯇꯩ ꯃꯆꯥꯁꯤꯡꯁꯦ ꯄꯨꯟꯁꯤꯟꯕ, ꯂꯤꯡꯖꯦꯜ ꯃꯥꯟꯅꯕ ꯑꯣꯏꯔꯛꯇꯨꯅ ꯑꯩꯈꯣꯏ ꯃꯅꯤꯄꯨꯔꯁꯦ ꯂꯩꯕꯥꯛ ꯃꯔꯥ ꯇꯞꯅ, ꯏꯪꯅ ꯆꯥꯟꯅ, ꯅꯨꯡꯁꯤꯅꯅ ꯂꯩꯃꯤꯟꯅꯕ ꯄꯨꯔꯛꯄ ꯑꯗꯣ ꯉꯁꯤꯒꯤ ꯅꯨꯃꯤꯠꯁꯤꯗꯒꯤ ꯑꯣꯏꯅꯕ ꯑꯩꯈꯣꯏ ꯄꯨꯟꯅ ꯍꯣꯠꯅꯃꯤꯟꯅꯁꯤ꯫ ꯃꯤꯇꯩ ꯀꯔꯤꯁꯨ ꯂꯥꯟꯈꯤꯗꯦ, ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯃꯩꯇꯩꯅ ꯌꯦꯜꯂꯛꯀꯅꯤ ꯈꯪꯕꯒꯤ ꯊꯑꯣꯏꯅ ꯀꯨꯀꯤꯅ ꯃꯩꯇꯩꯗ ꯈꯠꯅꯕ ꯍꯧꯔꯛꯈꯤꯕꯅꯤ ꯍꯥꯏꯅ Federation of Civil Society Organisation, ꯐꯣꯛꯁꯀꯤ acting president BM ꯌꯥꯏꯃ ꯁꯥꯍꯅ ꯉꯁꯤ ꯈꯨꯟꯗ꯭ꯔꯥꯛꯄꯝ ꯀꯦꯟꯗ꯭ꯔꯒꯤ ꯌꯨꯝꯅꯥꯝ ꯈꯨꯅꯧ ꯀꯝꯃ꯭ꯌꯨꯅꯤꯇꯤ ꯍꯣꯜꯗ ꯐꯣꯛꯁꯅ ꯁꯤꯟꯗꯨꯅ ꯄꯥꯡꯊꯣꯛꯈꯤꯕ ꯑꯅꯤꯔꯛꯁꯨꯕ ꯅꯤꯡꯁꯤꯡ ꯊꯧꯔꯝꯗ ꯐꯣꯡꯗꯣꯛꯈ꯭ꯔꯦ꯫ ꯊꯧꯔꯝ ꯑꯗꯨꯗ ꯀꯣꯝ ꯇ꯭ꯔꯥꯏꯕ ꯌꯨꯅꯤꯌꯟ ꯚꯦꯂꯤꯒꯤ ꯄ꯭ꯔꯁꯤꯗꯦꯟꯠ ꯍꯥꯎꯄꯨ ꯀꯣꯝ, ꯀꯕꯨꯏ ꯌꯨꯅꯤꯌꯟꯒꯤ ꯄ꯭ꯔꯁꯤꯗꯦꯟꯠ ꯗꯣꯛꯇꯔ K ꯍꯤꯔꯥ ꯀꯕꯨꯏꯅꯆꯤꯡꯕꯅ ꯁꯔꯨꯛ ꯌꯥꯈꯤ꯫ ꯊꯧꯔꯝ ꯑꯗꯨꯗ BM ꯌꯥꯏꯃ ꯁꯥꯍꯅ ꯃꯈꯥ ꯇꯥꯈꯤꯕꯗ, ꯃꯄꯥꯟꯗꯒꯤ ꯂꯥꯛꯄ ꯀꯨꯀꯤꯁꯤꯡꯅ ꯂꯝꯗꯝ ꯑꯁꯤꯗ ꯂꯥꯛꯂꯒ ꯂꯩꯕꯥꯛ ꯑꯁꯤ ꯊꯨꯒꯥꯏꯔꯒ ꯃꯈꯣꯏꯒꯤ ꯂꯩꯕꯥꯛ ꯑꯃ ꯁꯦꯝꯅꯕ ꯍꯣꯠꯅꯔꯛꯄꯒꯤ ꯍꯛ ꯂꯩꯇꯦ꯫ ꯃꯈꯣꯏꯗ ꯀꯅꯥꯒꯨꯝꯕ ꯈꯔꯅ ꯁꯧꯒꯠꯄꯗꯒꯤ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯑꯁꯤ ꯄꯟꯕ ꯉꯝꯂꯛꯈꯤꯕꯅꯤ꯫ ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯃꯅꯤꯄꯨꯔꯗ ꯂꯩꯔꯤꯕ ꯐꯨꯔꯨꯞ ꯃꯆꯥ ꯃꯆꯥꯁꯤꯡꯅ ꯌꯦꯠꯄꯗꯤ ꯂꯥꯏꯈ꯭ꯔꯗꯅ ꯋꯥ ꯑꯃꯠꯇ ꯍꯥꯏꯕ ꯉꯝꯂꯣꯏ꯫ ꯃꯩꯇꯩ ꯈꯛꯇꯅ ꯌꯦꯠꯂꯛꯀꯅꯤ ꯈꯪꯕꯗꯒꯤ ꯃꯩꯇꯩꯗ ꯈꯠꯅꯕ ꯍꯧꯔꯛꯄꯅꯤ꯫ ꯂꯥꯟ ꯑꯁꯤ ꯍꯧꯔꯛꯄꯒꯤ ꯃꯔꯝ ꯅꯤꯡꯁꯤꯡꯂꯒ ꯃꯆꯦꯠ ꯇꯥꯗꯕ ꯑꯄꯨꯟꯕ ꯃꯅꯤꯄꯨꯔ ꯑꯃ ꯀꯔꯝꯅ ꯊꯝꯂꯝꯒꯅꯤ ꯍꯥꯏꯕꯒꯤ ꯃꯤꯌꯥꯝꯒꯤ ꯋꯥꯈꯜꯂꯣꯟ ꯈꯪꯃꯤꯟꯅꯅꯕ ꯊꯧꯔꯝ ꯑꯁꯤ ꯁꯤꯟꯕꯅꯤ ꯍꯥꯏꯈꯤ꯫ ꯂꯥꯟ ꯑꯁꯤ ꯂꯣꯏꯁꯤꯟꯅꯕ ꯁꯦꯟꯇꯔꯅ ꯑꯅꯤꯔꯛ ꯁꯨꯕ ꯇꯥꯡꯀꯛꯀꯤ ꯋꯥꯔꯤ ꯁꯥꯟꯅꯅꯕꯒꯤ ꯊꯧꯔꯝ ꯑꯊꯨꯕꯗ ꯁꯤꯜꯂꯛꯀꯅꯤ ꯍꯥꯏꯕꯒꯤ ꯊꯥꯖꯕ ꯂꯩꯔꯦ꯫ ꯍꯟꯗꯛ ꯋꯥꯔꯤ ꯁꯥꯟꯅꯕ ꯆꯠꯂꯕꯗꯤ ꯀꯔꯤ ꯀꯟꯗꯤꯁꯟꯗ ꯋꯥꯔꯤ ꯁꯥꯟꯅꯁꯤꯒꯦ ꯍꯥꯏꯕꯗꯨ ꯃꯤꯌꯥꯝꯒ ꯇꯥꯟꯅꯅꯕꯒꯤ ꯇꯥꯟꯖꯥ ꯂꯧꯒꯅꯤ ꯍꯥꯏꯈꯤ꯫ ꯃꯩꯇꯩꯗ ꯂꯥꯟ ꯇꯥꯛꯂꯤꯕꯁꯦ ꯀꯔꯤꯒꯤꯅꯣ? ꯃꯅꯤꯄꯨꯔꯗ ꯑꯗꯨꯒꯨꯝꯕ ꯏꯂꯤꯒꯦꯜ ꯏꯃꯤꯒ꯭ꯔꯦꯟꯠꯁꯤꯡ, ꯃꯤꯇꯣꯞꯁꯤꯡ ꯑꯗꯨ ꯈꯨꯟꯗꯥ ꯂꯩꯇꯥꯍꯟꯅꯕꯒꯤ ꯖꯥꯠ ꯏꯃꯥꯟꯅꯕ ꯃꯈꯣꯏ ꯃꯁꯦꯟꯅ ꯃꯈꯣꯏꯒꯤ ꯑꯣꯏꯕ ꯂꯩꯕꯥꯛ ꯑꯃ ꯁꯦꯝꯅꯅꯕꯒꯤ, ꯃꯈꯣꯏꯒꯤ ꯑꯣꯏꯕ ꯗꯤꯃꯥꯟ ꯑꯃ ꯇꯥꯟꯅꯅꯕꯒꯤ, ꯁꯦꯄꯔꯦꯠ ꯑꯦꯗꯃꯤꯅꯤꯁꯇ꯭ꯔꯦꯁꯟ ꯑꯃ ꯂꯩꯍꯟꯅꯕꯒꯤ ꯈꯨꯗꯣꯡꯆꯥꯕ ꯑꯁꯤ ꯄꯤꯌꯨ ꯍꯥꯏꯅ ꯗꯤꯃꯥꯟ ꯇꯧꯔꯛꯄ ꯀꯥꯟꯗ ꯀꯅꯥꯅ ꯑꯊꯤꯡꯕ ꯄꯤꯔꯛꯀꯅꯤ, ꯌꯦꯠꯄ ꯄꯤꯔꯛꯀꯅꯤ ꯍꯥꯏꯕꯁꯦ ꯃꯩꯇꯩ ꯃꯦꯖꯣꯔꯤꯇꯤ ꯀꯝꯃꯨꯅꯤꯇꯤꯒꯤ ꯏꯁꯩ ꯂꯩꯕꯥꯛꯁꯤꯡ ꯅꯠꯇꯅ ꯀꯅꯥ ꯑꯃꯠꯇ ꯂꯩꯇꯦ ꯍꯥꯏꯕꯁꯦ꯫ ꯑꯄꯤꯛꯄ ꯀꯥꯡꯂꯨꯞꯁꯤꯡꯁꯤꯅ ꯀꯔꯤꯝꯇ ꯌꯦꯠꯄ ꯄꯤꯔꯛꯑꯣꯏ꯫ ꯑꯩꯈꯣꯏꯗ ꯌꯦꯠꯂꯛꯀꯗꯕꯁꯦ ꯃꯩꯇꯩ ꯈꯛ ꯅꯠꯇꯅ ꯂꯩꯇꯦ ꯍꯥꯏꯕꯁꯦ, ꯃꯁꯤꯒꯤ ꯋꯥꯈꯜꯂꯣꯟ ꯑꯗꯨꯗ ꯃꯩꯇꯩꯗ ꯂꯥꯟ ꯇꯥꯔꯛꯈꯤꯕꯅꯤ ꯍꯥꯏꯕꯁꯤꯃꯗꯤ ꯑꯩꯍꯥꯛꯀꯤ ꯃꯥꯏꯀꯩꯗꯒꯤ ꯑꯁꯨꯝꯅ ꯊꯝꯖꯅꯤꯡꯏ꯫ ꯏꯔꯝꯗꯝ ꯑꯁꯤꯗ ꯄꯣꯛꯆꯕ ꯃꯤꯑꯣꯏ ꯀꯌꯥ ꯉꯁꯤꯗꯤ ꯂꯝꯗꯝ ꯑꯁꯤꯃꯛꯇꯗ ꯔꯤꯐ꯭ꯌꯨꯖꯤ ꯑꯃꯒꯨꯝ ꯍꯤꯡꯍꯜꯂꯦ꯫ ꯃꯆꯥ ꯃꯁꯨ ꯁꯦꯝꯕꯒꯤ ꯃꯪꯂꯥꯟ ꯂꯩꯁꯤꯜꯂꯛꯇ꯭ꯔꯦ꯫ IDPꯁꯤꯡ ꯑꯊꯨꯕ ꯃꯇꯝꯗ ꯂꯩꯉꯥꯛꯅ ꯃꯈꯣꯏ ꯃꯈꯣꯏꯒꯤ ꯃꯌꯨꯝꯗ ꯍꯟꯖꯤꯜꯍꯟꯅꯕ ꯁꯤꯟꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ Committee on Protection of Meitei Victims ꯃꯣꯔꯦꯒꯤ ꯆꯦꯌꯔꯃꯦꯟ ꯂꯩꯁꯥꯡꯊꯦꯝ ꯏꯅꯥꯎꯆꯥ ꯃꯩꯇꯩꯅ ꯐꯣꯡꯗꯣꯛꯈ꯭ꯔꯦ꯫ 2023ꯒꯤ ꯊꯣꯛꯍꯟꯅꯤꯡꯗꯕ ꯊꯧꯗꯣꯛꯅ ꯆꯍꯤ 2 ꯃꯄꯨꯡ ꯐꯥꯔꯛꯄꯗ ꯅꯤꯡꯁꯤꯡꯕ ꯑꯃꯗꯤ ꯃꯤꯌꯥꯝꯒꯤ ꯑꯄꯨꯟꯕ ꯋꯥꯔꯦꯞ ꯂꯧꯃꯤꯟꯅꯅꯕ Observation for United Manipur May 3ꯀꯤ ꯃꯤꯐꯝ ꯀꯣꯞ ꯃꯤ ꯅ ꯁꯤꯟꯗꯨꯅ ꯉꯁꯤ Ideal Girls College Relief Camp ꯑꯀꯥꯝꯄꯥꯠꯇ ꯄꯥꯡꯊꯣꯛꯈ꯭ꯔꯦ꯫ ꯃꯤꯐꯝ ꯑꯗꯨꯗ ꯃꯣꯔꯦꯗꯒꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯑꯃꯗꯤ ꯔꯤꯂꯤꯐ ꯀꯦꯝꯞꯀꯤ ꯃꯄꯥꯟꯗ ꯂꯩꯔꯤꯕ ꯃꯤꯑꯣꯏ ꯀꯌꯥꯅ ꯁꯔꯨꯛ ꯌꯥꯈꯤ꯫ ꯃꯣꯔꯦ ꯃꯤꯌꯥꯝꯅ ꯃꯈꯣꯏꯕꯨ ꯀꯔꯝꯕ ꯃꯇꯝꯗ ꯃꯣꯔꯦꯗ ꯍꯜꯍꯟꯒꯗꯒꯦ ꯍꯪꯂꯛꯂꯤ꯫ IDPꯁꯤꯡ ꯃꯈꯣꯏ ꯃꯈꯣꯏꯒꯤ ꯈꯨꯟꯁꯤꯡꯗ ꯃꯍꯧꯁꯥꯒꯨꯝ ꯇꯪꯗꯨ ꯂꯩꯇꯥꯅ ꯍꯤꯡꯕ ꯉꯝꯅꯕ ꯑꯇꯣꯞꯄ ꯑꯍꯦꯟꯕ ꯁꯦꯀ꯭ꯌꯨꯔꯤꯇꯤ ꯐꯣꯔꯁꯁꯤꯡ ꯊꯝꯕꯤꯒꯗꯕꯅꯤ꯫ ꯑꯆꯧ ꯑꯁꯥꯡꯁꯤꯡꯒꯤ ꯃꯆꯥ ꯃꯁꯨꯁꯤꯡꯅ ꯌꯨꯝꯒꯤ ꯃꯅꯨꯡꯗ ꯅꯨꯡꯉꯥꯏꯅ ꯍꯤꯡꯕꯒꯨꯝ ꯃꯈꯣꯏꯒꯤ ꯃꯆꯥ ꯃꯁꯨꯁꯤꯡꯁꯨ ꯍꯤꯡꯅꯕ ꯍꯣꯠꯅꯖꯒꯦ꯫ ꯃꯁꯥꯒꯤ ꯍꯨꯃꯥꯡ ꯃꯃꯜꯅ ꯁꯨꯖꯔꯒ ꯃꯆꯥ ꯃꯁꯨ ꯃꯤ ꯑꯣꯏꯅꯕ ꯁꯦꯝꯖꯒꯦ ꯍꯥꯏꯕ ꯅꯤꯡꯉꯝꯗꯕ ꯄꯦꯟꯗꯕꯁꯤꯡ ꯀꯌꯥꯅ ꯅꯤꯟꯈꯤ꯫ ꯃꯣꯔꯦꯒꯤ ꯂꯩꯀꯥꯏ ꯃꯉꯥꯒꯤ IDPꯁꯤꯡ ꯍꯥꯟꯅꯒꯤ ꯌꯨꯝ ꯌꯨꯝꯗ ꯆꯪꯍꯟꯕ ꯌꯥꯅꯕ IRB battalion ꯑꯅꯤ ꯊꯝꯕꯤꯌꯨ ꯍꯥꯏꯔꯤ꯫ ꯃꯤꯐꯝ ꯑꯁꯤꯗ ꯁꯔꯨꯛ ꯌꯥꯈꯤꯕꯁꯤꯡꯅ ꯐꯣꯡꯗꯣꯛꯂꯝꯕ ꯋꯥꯐꯝꯁꯤꯡ ꯅꯩꯅꯔꯒ ꯃꯅꯤꯄꯨꯔꯒꯤ ꯒꯚꯔꯅꯔꯗꯁꯨ ꯑꯊꯨꯕꯗ ꯃꯣꯔꯦꯗ ꯆꯪꯍꯟꯕꯤꯅꯕꯒꯤ ꯃꯦꯃꯣꯔꯦꯟꯗꯝ ꯑꯃ ꯄꯤꯁꯤꯜꯂꯒꯅꯤ꯫ ꯀꯔꯤꯒꯨꯝꯕ ꯒꯚꯔꯅꯔꯒꯤ ꯃꯥꯏꯀꯩꯗꯒꯤ ꯊꯕꯛ ꯑꯣꯏꯅ ꯑꯣꯟꯊꯣꯔꯛꯇ꯭ꯔꯕꯗꯤ IDPꯁꯤꯡ ꯃꯣꯔꯦꯗ ꯆꯪꯕ ꯍꯧꯔꯒꯅꯤ ꯍꯥꯏꯔꯤ꯫ ꯁꯦꯡꯅ ꯍꯥꯏꯖꯔꯒ, ꯂꯩꯕꯥꯛꯁꯤꯗ BJP government ꯄꯥꯜꯂꯝꯕ ꯁꯤ ꯊꯕꯛ ꯐꯖꯅ ꯇꯧꯗꯦ ꯍꯥꯏꯔꯀꯥꯟꯗ PRꯁꯤꯅ ꯊꯕꯛ ꯇꯧꯒꯅꯤ ꯍꯥꯏꯗꯅ ꯄꯥꯜꯂꯛꯄꯅꯤ꯫ ꯑꯗꯨꯕꯨ ꯆꯞ ꯃꯥꯟꯅꯩ, ꯑꯩꯈꯣꯏꯒꯤ ꯃꯤꯠꯌꯦꯡꯗ PR ꯍꯥꯏꯕ, ꯒꯚꯔꯟꯃꯦꯟꯠ ꯍꯥꯏꯕꯁꯤ ꯏꯈꯦꯠ ꯈꯦꯠꯅꯗꯦ꯫ PRꯁꯤꯅꯁꯨ ꯑꯩꯈꯣꯏꯕꯨ ꯃꯣꯔꯦꯗ ꯍꯟꯖꯤꯜꯍꯟꯒꯅꯤ ꯍꯥꯏꯕꯁꯤ ꯑꯩꯈꯣꯏ ꯊꯥꯖꯗꯦ꯫ ꯃꯁꯤꯗꯤ ꯀꯔꯝꯕ ꯃꯇꯝꯗ ꯑꯩꯈꯣꯏ ꯃꯥꯏ ꯄꯥꯛꯀꯗꯒꯦ ꯍꯥꯏꯁꯦ, ꯑꯩꯈꯣꯏ ꯃꯤꯌꯥꯝ, ꯃꯅꯤꯄꯨꯔ ꯃꯤꯌꯥꯝ ꯌꯨꯅꯥꯏꯇꯦꯗ ꯑꯣꯏꯕ ꯑꯃ ꯆꯪꯉꯤ, ꯃꯤꯌꯥꯝ ꯄꯨꯟꯁꯤꯟꯕ ꯑꯃ ꯆꯪꯉꯤ꯫ ꯃꯤꯌꯥꯝ ꯄꯨꯟꯁꯤꯜꯂꯀꯥꯟꯗ ꯃꯤꯌꯥꯝꯒꯤ ꯈꯣꯜꯂꯥꯎꯅ ꯅꯝꯒꯥꯏꯅꯔꯛꯑꯀꯥꯟꯗ ꯑꯁꯦꯡꯕꯗꯣ ꯑꯩꯈꯣꯏ ꯄꯨꯊꯣꯛꯀꯅꯤ ꯍꯥꯏꯅ ꯊꯥꯖꯩ꯫ ꯑꯗꯨꯅ ꯑꯄꯨꯟꯕꯗ ꯑꯩ ꯊꯥꯖꯕ ꯊꯝꯖꯔꯀꯥꯟꯗ ꯑꯩꯈꯣꯏꯅ ꯑꯩꯈꯣꯏꯒꯤ ꯏꯔꯝꯗꯝꯗ ꯍꯟꯖꯤꯜꯍꯟꯕ ꯍꯥꯏꯁꯦ, ꯃꯅꯤꯄꯨꯔꯒꯤ ꯂꯩꯕꯤꯔꯤꯕ ꯏꯃꯥ ꯏꯕꯦꯜꯁꯤꯡꯁꯨ ꯑꯃꯠꯇ ꯑꯣꯏꯅ ꯄꯨꯟꯁꯤꯟꯕꯤꯌꯨ꯫ ꯑꯗꯨꯒ ꯃꯅꯤꯄꯨꯔꯒꯤ ꯂꯤꯗꯤꯡ ꯑꯣꯔꯒꯅꯥꯏꯖꯦꯁꯟꯅꯦ ꯍꯥꯏꯗꯅ ꯂꯩꯕꯤꯔꯤꯕ ꯇꯣꯉꯥꯟ ꯇꯣꯉꯥꯟꯕ ꯑꯣꯔꯒꯅꯥꯏꯖꯦꯁꯟꯁꯤꯡꯁꯨ ꯄꯨꯂꯞ ꯄꯨꯟꯁꯤꯟꯕꯤꯔꯛꯑꯀꯥꯟꯗ ꯑꯄꯨꯟꯕ ꯈꯣꯜꯂꯥꯎ ꯑꯃ ꯂꯥꯎꯃꯤꯟꯅꯔꯀꯥꯟꯗ ꯑꯩꯈꯣꯏ ꯁꯣꯏꯗꯅꯃꯛꯀꯤ ꯑꯩꯈꯣꯏꯅ ꯅꯤꯡ ꯊꯨꯡꯗ꯭ꯔꯤꯕ, ꯑꯩꯈꯣꯏꯅ ꯍꯟꯖꯤꯟꯕ ꯉꯝꯗ꯭ꯔꯤꯕ ꯑꯩꯈꯣꯏꯒꯤ ꯏꯔꯝꯗꯝꯁꯦ ꯑꯩꯈꯣꯏ ꯍꯟꯖꯤꯜꯂꯛꯀꯅꯤ ꯍꯥꯏꯗꯅ ꯑꯗꯨꯃꯥꯏꯅ ꯊꯥꯖꯩ꯫ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔ ꯊꯨꯒꯥꯏꯅꯕ ꯑꯃꯗꯤ ꯃꯤꯇꯩꯕꯨ ꯇꯨꯝꯅ ꯍꯥꯠꯅꯕ ꯍꯣꯠꯅꯔꯛꯄꯗ ꯃꯌꯨꯝ ꯃꯀꯩ ꯃꯩꯅ ꯇꯨꯝꯅ ꯊꯥꯗꯣꯛꯈ꯭ꯔꯕ ꯑꯃꯗꯤ ꯃꯁꯥꯒꯤ ꯂꯟ ꯊꯨꯝ ꯄꯨꯝꯅꯃꯛ ꯎꯠ ꯑꯣꯟꯗꯨꯅ ꯂꯥꯟꯖꯦꯜꯂꯛꯇꯨꯅ ꯔꯤꯂꯤꯐ ꯀꯦꯝꯞꯁꯤꯡꯗ ꯂꯩꯔꯤꯕ IDPꯁꯤꯡꯅ ꯅꯨꯃꯤꯠ ꯑꯗꯨꯕꯨ ꯅꯤꯡꯁꯤꯡꯕ ꯑꯃꯗꯤ ꯂꯩꯈꯤꯗ꯭ꯔꯕ ꯑꯊꯧꯕ ꯑꯊꯧꯕꯤꯁꯤꯡꯕꯨ ꯅꯤꯡꯁꯤꯡꯕ ꯑꯣꯏꯅ ꯉꯁꯤ ꯑꯣꯕꯖꯔꯕꯦꯁꯟ ꯑꯣꯐ 3 ꯃꯦ ꯆꯨꯔꯥꯆꯥꯟꯄꯨꯔꯗꯒꯤ ꯂꯥꯟꯖꯦꯜꯂꯛꯇꯨꯅ ꯃꯅꯤꯄꯨꯔꯒꯤ ꯃꯐꯝ ꯀꯌꯥꯗ ꯍꯥꯡꯂꯤꯕ ꯔꯤꯂꯤꯐ ꯀꯦꯝꯞꯁꯤꯡꯗ ꯂꯩꯔꯤꯕ IDPꯁꯤꯡꯅ ꯁꯔꯨꯛ ꯌꯥꯗꯨꯅ ꯄꯥꯡꯊꯣꯛꯈ꯭ꯔꯦ꯫ ꯆꯨꯔꯥꯆꯥꯟꯄꯨꯔ ꯃꯤꯇꯩ ꯌꯨꯅꯥꯏꯇꯦꯗ ꯀꯃꯤꯇꯤꯅ ꯁꯤꯟꯗꯨꯅ ꯀꯤꯌꯥꯝꯕ ꯅꯤꯡꯁꯤꯡ ꯁꯪꯂꯦꯟ ꯕꯤꯁꯅꯨꯄꯨꯔꯗ "Let us come together to remember, reflect and stand in solidarity with our displaced brothers and sisters" ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯂꯩꯈꯤꯗ꯭ꯔꯕꯁꯤꯡꯕꯨ ꯏꯀꯥꯏ ꯈꯨꯝꯅꯕ ꯎꯠꯄ ꯑꯣꯏꯅ ꯍꯩ ꯂꯩ ꯀꯠꯇꯨꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯏꯀꯥꯏ ꯈꯨꯝꯅꯕ ꯎꯠꯈꯤ꯫ ꯊꯧꯔꯝ ꯑꯗꯨꯗ ꯅꯤꯡꯊꯧꯖꯝ ꯅꯕ ꯀꯧꯕ IDP ꯑꯃꯅ ꯊꯧꯗꯣꯛ ꯑꯗꯨ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯃꯤꯌꯥꯝꯕꯨ ꯍꯥꯠꯂꯒꯦ ꯍꯥꯏꯅ ꯂꯥꯟꯗꯥꯔꯛꯄ ꯅꯨꯃꯤꯠ ꯑꯗꯨꯕꯨ ꯅꯤꯡꯁꯤꯡꯕ ꯑꯃꯗꯤ ꯃꯗꯨꯗ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯇꯨꯅ ꯄꯥꯡꯊꯣꯛꯄꯅꯤ꯫ ꯑꯩꯈꯣꯏ ꯑꯃꯠꯇ ꯑꯣꯏꯅ ꯄꯨꯟꯁꯤꯟꯗꯨꯅ ꯌꯦꯛꯅꯕꯁꯤꯡ ꯂꯥꯟꯊꯦꯡꯃꯤꯟꯅꯕ ꯑꯃꯗꯤ ꯑꯄꯨꯟꯕꯅ ꯄꯥꯡꯒꯜꯅꯤ ꯍꯥꯏꯕꯗꯨ ꯎꯠꯄꯒꯤ ꯃꯇꯝ ꯌꯧꯔꯦ ꯍꯥꯏꯈꯤ꯫ ꯑꯩꯈꯣꯏꯒꯤ ꯃꯅꯤꯄꯨꯔꯒꯤ ꯁꯛꯇꯝꯗ ꯁꯤꯡꯅꯔꯛꯄ ꯑꯩꯈꯣꯏ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯔꯛꯄꯗꯒꯤ ꯊꯣꯛꯈꯤꯕꯅꯤ꯫ ꯑꯗꯨꯗꯨꯅ ꯉꯁꯤ 3rd ꯃꯦ ꯑꯩꯈꯣꯏꯅ ꯑꯣꯕꯖꯔꯕꯦꯁꯟ ꯇꯧꯔꯤꯕꯁꯦ ꯑꯩꯈꯣꯏꯒꯤ ꯃꯅꯤꯄꯨꯔꯒꯤ ꯉꯝꯈꯩ, ꯑꯩꯈꯣꯏꯒꯤ ꯏꯃꯥ ꯂꯩꯕꯥꯛ ꯃꯅꯤꯄꯨꯔꯁꯤꯕꯨ ꯀꯥꯏꯕ ꯌꯥꯔꯣꯏ ꯍꯥꯏꯕꯒꯤꯗꯃꯛꯇ ꯑꯩꯈꯣꯏ ꯑꯊꯧꯕꯁꯤꯡ, ꯑꯩꯈꯣꯏ ꯑꯊꯧꯕ ꯑꯊꯧꯕꯤꯁꯤꯡꯅ ꯃꯣꯏꯒꯤ ꯃꯐꯝꯗ ꯍꯩꯀꯠ ꯂꯩꯀꯠ ꯑꯩꯈꯣꯏ ꯇꯝꯖꯕꯅꯤ꯫ ꯃꯤꯌꯥꯝꯒꯤ ꯃꯐꯝꯗ ꯑꯩꯈꯣꯏꯅ ꯍꯥꯏꯖꯅꯤꯡꯉꯤꯕꯁꯦ, ꯑꯩꯈꯣꯏ ꯄꯨꯟꯅ ꯏꯃꯥ ꯂꯩꯕꯥꯛ ꯃꯅꯤꯄꯨꯔ ꯑꯁꯦ ꯀꯟꯅꯕꯒꯤꯗꯃꯛꯇ ꯑꯩꯈꯣꯏ ꯄꯨꯟꯅ ꯃꯥꯡꯖꯤꯜ ꯊꯥꯅ ꯑꯩꯈꯣꯏ ꯑꯃꯠꯇ ꯑꯣꯏꯕ ꯋꯥꯈꯜꯂꯣꯟꯗ ꯑꯩꯈꯣꯏ ꯄꯨꯟꯅ ꯆꯠꯃꯤꯟꯅꯅꯕꯒꯤ ꯉꯁꯤ ꯍꯥꯏꯕ ꯅꯨꯃꯤꯠꯁꯤꯗꯒꯤ ꯑꯩꯈꯣꯏ ꯄꯨꯟꯅ ꯂꯧꯃꯤꯟꯅꯔꯁꯤ ꯍꯥꯏꯕꯗꯨꯃꯛꯇꯪ ꯑꯩꯈꯣꯏ ꯂꯩꯕꯥꯛ ꯃꯤꯌꯥꯝꯗ ꯆꯨꯔꯆꯥꯟꯄꯨꯔ ꯃꯩꯇꯩ ꯌꯨꯅꯥꯏꯇꯦꯗ ꯀꯃꯤꯇꯤꯒꯤ ꯃꯥꯏꯀꯩꯗꯒꯤ ꯑꯗꯨꯝꯇꯪ ꯊꯝꯖꯒꯦ꯫ ꯌꯦꯜꯍꯧꯃꯤ ꯀꯟꯕ ꯅꯨꯃꯤꯠ ꯑꯃꯗꯤ ꯏꯔꯝꯗꯝ ꯉꯥꯛꯄ ꯅꯨꯃꯤꯠ ꯍꯥꯏꯅ ꯄ꯭ꯔꯥꯏꯚꯦꯠ ꯁ꯭ꯀꯨꯜꯁ ꯗꯦꯕꯂꯞꯃꯦꯟꯠ ꯀꯥꯎꯟꯁꯤꯜ ꯊꯧꯕꯥꯜ ꯗꯤꯁꯇ꯭ꯔꯤꯛꯅꯁꯨ ꯉꯁꯤ ꯊꯧꯕꯥꯜ ꯍꯥꯎꯈꯥ ꯁꯣꯔꯥꯔꯦꯜꯗ ꯂꯩꯕ ꯄꯤꯁ ꯑꯦꯟ ꯐ꯭ꯔꯤꯗꯝ ꯑꯦꯀꯥꯗꯃꯤꯗ ꯊꯧꯔꯝ ꯄꯥꯡꯊꯣꯛꯈ꯭ꯔꯦ꯫ ꯊꯧꯔꯝ ꯑꯗꯨꯗ ꯄ꯭ꯔꯥꯏꯚꯦꯠ ꯁ꯭ꯀꯨꯜꯁ ꯗꯦꯕꯂꯞꯃꯦꯟꯠ ꯀꯥꯎꯟꯁꯤꯜ ꯊꯧꯕꯥꯜ ꯗꯤꯁꯇ꯭ꯔꯤꯛꯀꯤ ꯄ꯭ꯔꯁꯤꯗꯦꯟꯠ ꯖꯣꯇꯤꯟ ꯁꯂꯥꯝ, ꯁꯦꯀ꯭ꯔꯦꯇꯔꯤ ꯁꯨꯔꯦꯁ ꯃꯉꯥꯡ, ꯍꯥꯟꯅꯒꯤ ꯑꯦꯛꯁ ꯄ꯭ꯔꯁꯤꯗꯦꯟꯠ Kh ꯃꯦꯟꯖꯔ ꯃꯉꯥꯡ, ꯗꯣꯛꯇꯔ ꯅꯤꯉꯣꯝꯕꯝ ꯔꯟꯖꯤꯠ ꯑꯃꯗꯤ B Surchandra ꯁꯔꯃꯅꯆꯤꯡꯕꯅ ꯁꯔꯨꯛ ꯌꯥꯗꯨꯅ ꯀꯥꯡꯂꯨꯞꯀꯤ ꯏꯔꯥꯡ ꯑꯁꯤꯗ ꯂꯩꯈꯤꯗ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯑꯃꯗꯤ ꯃꯤꯅꯤꯠ 2 ꯇꯨꯃꯤꯟꯅ ꯂꯦꯞꯇꯨꯅ ꯑꯋꯥꯕ ꯑꯃꯗꯤ ꯏꯀꯥꯏ ꯈꯨꯝꯅꯕ ꯎꯠꯈꯤ꯫ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯋꯥꯡꯖꯤꯡꯗ ꯅꯨꯃꯤꯠ ꯑꯁꯤꯕꯨ ꯔꯤꯖꯥꯏꯂꯦꯟꯁ ꯗꯦ ꯍꯥꯏꯅ ꯃꯤꯇꯩ ꯀꯥꯎꯟꯁꯤꯜ ꯃꯣꯔꯦꯅ ꯊꯧꯔꯝ ꯄꯥꯡꯊꯣꯛꯈ꯭ꯔꯦ꯫ ꯂꯩꯈꯤꯗ꯭ꯔꯕ ꯃꯣꯔꯦꯒꯤ ꯃꯤꯇꯩ ꯃꯆꯥꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤꯕ ꯑꯃꯗꯤ ꯂꯩꯈꯤꯗ꯭ꯔꯕꯁꯤꯡꯒꯤ ꯃꯐꯝꯗ ꯍꯩꯀꯠ ꯂꯩꯀꯠ ꯇꯝꯗꯨꯅ ꯑꯋꯥꯕ ꯑꯃꯁꯨꯡ ꯏꯀꯥꯏ ꯈꯨꯝꯅꯕ ꯎꯠꯈꯤꯕ ꯊꯧꯔꯝ ꯑꯗꯨꯗ ꯋꯥꯉꯥꯡꯂꯣꯏ ꯀꯌꯥꯅ ꯀꯥꯡꯂꯨꯞꯀꯤ ꯏꯔꯥꯡ ꯃꯇꯝ ꯆꯥꯅ ꯂꯣꯏꯁꯤꯟꯕꯤꯈꯤꯗꯕ ꯑꯃꯗꯤ ꯑꯇꯝꯅꯅ ꯊꯣꯛꯍꯟꯈꯤꯕ꯭ꯔꯥ ꯍꯥꯏꯕꯒꯤ ꯃꯇꯥꯡꯗ ꯄꯦꯟꯗꯕ ꯋꯥꯐꯝ ꯀꯌꯥ ꯐꯣꯡꯗꯣꯛꯅꯈꯤ꯫ ꯃꯤꯇꯩ ꯀꯥꯎꯟꯁꯤꯜ ꯃꯣꯔꯦꯒꯤ ꯖꯦꯅꯔꯦꯜ ꯁꯦꯀ꯭ꯔꯦꯇꯔꯤ ꯑꯦꯜ ꯕ꯭ꯔꯣꯖꯦꯟꯗꯣꯅ ꯑꯄꯨꯟꯕ ꯃꯅꯤꯄꯨꯔꯕꯨ ꯏꯊꯅꯤꯛ ꯂꯥꯏꯟꯗ ꯃꯆꯦꯠ ꯃꯆꯦꯠ ꯊꯨꯒꯥꯏꯅꯕ ꯍꯣꯠꯅꯕ ꯏꯟꯗꯤꯌꯥꯒꯤ ꯂꯥꯂꯣꯡ ꯑꯃꯅꯤ ꯍꯥꯏꯕꯁꯤ ꯆꯤꯡꯅꯗꯕ ꯉꯝꯗꯦ꯫ ꯃꯤꯇꯩ ꯌꯥꯎꯗꯅ ꯃꯣꯔꯦ ꯍꯤꯡꯕ ꯌꯥꯔꯣꯏ ꯍꯥꯏꯕꯁꯤ ꯃꯣꯔꯦꯗ ꯂꯩꯔꯤꯕ ꯄꯨꯝꯅꯃꯛꯅꯁꯨ ꯋꯥꯈꯜ ꯈꯟꯊꯍꯟꯅꯤꯡꯏ꯫ ꯃꯣꯔꯦꯒꯤ ꯃꯤꯌꯥꯝ ꯀꯔꯝꯕ ꯃꯇꯝꯗ ꯃꯁꯥꯒꯤ ꯃꯌꯨꯝꯗ ꯍꯟꯖꯤꯟꯕ ꯌꯥꯔꯒꯗꯒꯦ ꯍꯥꯏꯕꯗꯨ ꯃꯅꯤꯄꯨꯔ ꯑꯃꯗꯤ ꯏꯟꯗꯤꯌꯥ ꯂꯩꯉꯥꯛꯅ ꯍꯥꯏꯕꯤꯔꯣ, ꯉꯝꯗ꯭ꯔꯒꯅ ꯏꯁꯥꯅ ꯁꯦꯝꯖꯕꯒꯤ ꯃꯇꯝ ꯑꯣꯏꯔꯦ ꯍꯥꯏꯈꯤ꯫ NRC ꯆꯠꯅꯍꯟꯒꯗꯕꯅꯤ, ꯅꯤꯌꯣꯝ ꯀꯥꯏꯅ ꯆꯪꯂꯛꯄ ꯃꯤꯇꯣꯞꯁꯤꯡ ꯃꯔꯝꯗꯝꯗ ꯍꯜꯍꯟꯈꯣ, ꯃꯅꯤꯄꯨꯔꯒꯤ ꯁꯛꯇꯝ ꯀꯥꯏꯕ ꯌꯥꯔꯣꯏ ꯍꯥꯏꯕ ꯈꯣꯜꯂꯥꯎ ꯀꯌꯥꯁꯨ ꯄꯨꯟꯅ ꯂꯥꯎꯃꯤꯟꯅꯈꯤ꯫ ꯑꯩꯈꯣꯏꯒꯤ ꯄꯣꯛꯅꯐꯝ ꯂꯝꯗꯝꯗ ꯀꯔꯤ ꯅꯨꯃꯤꯠꯇ ꯍꯟꯖꯤꯟꯍꯟꯒꯅꯤ? ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅ ꯑꯁꯦꯡꯕ ꯄꯥꯎꯈꯨꯝ ꯄꯤꯒꯗꯕꯅꯤ꯫ ꯍꯟꯖꯤꯟꯍꯟꯕ ꯉꯝꯗ꯭ꯔꯒꯅ ꯑꯩꯈꯣꯏꯅ ꯁꯦꯝꯖꯒꯅꯤ꯫ ꯃꯗꯨꯗ ꯊꯣꯛꯂꯛꯄ ꯑꯐ ꯐꯠꯇ ꯗꯥꯏꯇ ꯂꯩꯉꯥꯛꯅ ꯄꯨꯖꯒꯗꯕꯅꯤ꯫ ꯍꯧꯖꯤꯛꯇꯤ ꯄꯤ ꯇꯥꯕꯒꯤ, ꯇꯦꯟꯊꯥꯕꯒꯤ ꯃꯇꯝ ꯅꯠꯇꯦ꯫ ꯇꯤꯕꯦꯠ ꯃꯃꯥꯅ ꯃꯆꯥ ꯆꯥꯎꯕ ꯉꯥꯏꯔꯛꯄ ꯆꯍꯤ 92 ꯐꯥꯔꯛꯂꯦ꯫ ꯆꯦꯟꯁꯤꯟꯅꯕ ꯈꯨꯗꯤꯡꯃꯛ ꯃꯥꯌꯣꯛꯅꯔꯁꯤ꯫ ꯋꯥꯐꯝꯁꯤꯡ ꯑꯁꯤꯗ ꯌꯨꯝꯐꯝ ꯑꯣꯏꯔꯒ ꯉꯁꯤ MCMꯅ ꯊꯧꯗꯣꯛ ꯑꯗꯨꯒ ꯃꯔꯤ ꯂꯩꯅꯅ ꯅꯨꯃꯤꯠ ꯑꯁꯤꯕꯨ ꯔꯦꯖꯤꯁꯇꯦꯟꯁ ꯗꯦ ꯍꯥꯏꯅ ꯉꯁꯤꯒꯤ ꯊꯧꯔꯝ ꯑꯁꯤ ꯄꯥꯡꯊꯣꯛꯆꯕꯅꯤ꯫ ꯆꯍꯤ 2 ꯁꯨꯔꯛꯄ ꯅꯨꯃꯤꯠ ꯑꯁꯤꯕꯨ ꯅꯤꯡꯁꯤꯡꯗꯨꯅ ꯉꯁꯤ ꯇꯣꯉꯥꯟ ꯇꯣꯉꯥꯟꯕ ꯂꯨꯞꯁꯤꯡꯅ ꯁꯤꯟꯗꯨꯅ ꯇꯣꯉꯥꯟ ꯇꯣꯉꯥꯟꯕ ꯃꯐꯝꯁꯤꯡꯗ ꯊꯧꯔꯝ ꯄꯥꯡꯊꯣꯛꯅꯈꯤꯕ ꯑꯁꯤꯗ ꯃꯤꯌꯥꯝꯅ ꯁꯤꯟꯊꯥ ꯂꯦꯞꯇꯨꯅ ꯁꯔꯨꯛ ꯌꯥꯅꯈꯤ꯫ ꯃꯤꯌꯥꯝꯅ ꯁꯤꯟꯊꯥ ꯂꯦꯞꯈꯤꯕꯗꯒꯤ ꯂꯝꯕꯤꯗ ꯕꯟ ꯇꯧꯕꯒ ꯃꯥꯟꯅꯈ꯭ꯔꯦ꯫ ꯈ꯭ꯋꯥꯏꯔꯝꯕꯟ ꯀꯩꯊꯦꯜ ꯊꯣꯡ ꯍꯥꯡꯅꯈꯤꯗꯦ꯫ ꯊꯪꯒꯥꯜ ꯀꯩꯊꯦꯜ, ꯄꯥꯎꯅꯥ ꯀꯩꯊꯦꯜ ꯑꯃꯗꯤ BT ꯔꯣꯗꯅꯆꯤꯡꯕꯁꯤꯡ ꯊꯣꯡ ꯍꯥꯡꯅꯈꯤꯗꯦ꯫ ꯂꯝꯕꯤꯗ ꯄꯦꯁꯦꯟꯖꯔ ꯒꯥꯔꯤꯁꯤꯡ ꯆꯦꯟꯅꯈꯤꯗ꯭ꯔꯦ꯫ ꯃꯍꯩ ꯇꯝꯐꯝ ꯁꯪꯁꯤꯡꯗ ꯃꯍꯩꯔꯣꯏꯁꯤꯡ ꯀꯥꯅꯈꯤꯗꯦ꯫ ꯑꯅꯥ ꯑꯌꯦꯛ ꯑꯃꯁꯨꯡ ꯇꯉꯥꯏ ꯐꯗꯕ ꯊꯕꯛ ꯅꯠꯇꯅ ꯂꯝꯕꯤꯗ ꯃꯤ ꯆꯠꯄꯒꯤ ꯆꯥꯡ ꯌꯥꯝꯅ ꯍꯟꯊꯈꯤ꯫ 2019ꯗꯒꯤ ꯍꯧꯔꯒ ꯆꯍꯤ ꯈꯨꯗꯤꯡꯒꯤ ꯋꯥꯔꯜ ꯄ꯭ꯔꯦꯁ ꯗꯦ ꯅꯨꯃꯤꯠꯇ ꯃꯤꯌꯥꯝꯒꯤ ꯃꯐꯝꯗ ꯑꯆꯨꯝꯕ ꯄꯥꯎ ꯌꯧꯍꯟꯅꯅꯕ ꯍꯣꯠꯅꯕꯗ ꯄꯨꯟꯁꯤ ꯀꯠꯊꯣꯛꯂꯕ ꯄꯥꯎꯃꯤꯁꯤꯡꯗ ꯄꯤꯕ ꯊꯤꯌꯥꯝ ꯄ꯭ꯔꯦꯝꯀꯨꯃꯥꯔ ꯑꯦꯋꯥꯔꯗ ꯍꯟꯗꯛ ꯆꯍꯤꯒꯤ ꯑꯣꯏꯅ ꯏꯕꯣꯌꯥꯏꯃ ꯂꯥꯏꯊꯥꯡꯕꯝꯗ ꯄꯤꯈ꯭ꯔꯦ꯫ ꯁꯥꯍꯤꯇ꯭ꯌ ꯊꯧꯄꯥꯡ ꯂꯨꯞꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯊꯧꯔꯝ ꯑꯗꯨꯗ ꯄꯥꯎꯃꯤ ꯋꯦꯜꯐꯤꯌꯔ ꯐꯥꯎꯟꯗꯦꯁꯟꯒꯤ ꯆꯦꯌꯔꯃꯦꯟ ꯅꯤꯡꯊꯧꯈꯣꯡꯖꯝ ꯇꯣꯝꯕꯤꯔꯥꯖ ꯑꯃꯗꯤ ꯑꯀꯥꯁꯕꯥꯅꯤ ꯏꯝꯐꯥꯜꯒꯤ ꯑꯦꯁꯤꯁꯇꯦꯟꯠ ꯗꯥꯏꯔꯦꯛꯇꯔ ꯅ꯭ꯌꯨꯁ ꯊꯧꯆꯣꯝ ꯖꯣꯒꯦꯟꯗ꯭ꯔꯖꯤꯠꯅ ꯁꯔꯨꯛ ꯌꯥꯈꯤ꯫ ꯊꯧꯔꯝꯒ ꯃꯔꯤ ꯂꯩꯅꯅ ꯂꯨꯞ ꯑꯁꯤꯒꯤ ꯄ꯭ꯔꯦꯁꯤꯗꯦꯟꯠ ꯇꯣꯡꯕ꯭ꯔꯝ ꯑꯃꯔꯖꯤꯠꯅ ꯃꯤꯗꯤꯌꯥ ꯍꯥꯏꯕꯁꯤ ꯗꯤꯃꯣꯀ꯭ꯔꯦꯁꯤ ꯆꯠꯄ ꯂꯩꯕꯥꯛ ꯑꯃꯒꯤ ꯃꯔꯤꯁꯨꯕ ꯌꯨꯝꯕꯤ ꯑꯃꯅꯤ ꯍꯥꯏꯅ ꯂꯧꯅꯔꯤꯕꯅꯤ꯫ ꯂꯩꯕꯥꯛ ꯑꯃ ꯆꯥꯎꯈꯠꯄꯔꯣꯝꯗ ꯆꯪꯁꯤꯜꯂꯛꯄ ꯃꯇꯝꯗ ꯄꯥꯎꯒꯤ ꯂꯝꯗ ꯂꯩꯔꯤꯕ ꯃꯤꯑꯣꯏꯁꯤꯡꯅ ꯃꯇꯤꯡ ꯊꯣꯛꯅ ꯊꯕꯛ ꯇꯧꯕꯒꯤ ꯇꯉꯥꯏꯐꯗꯕ ꯂꯩ꯫ ꯂꯝꯗꯝ ꯑꯃꯗ ꯊꯣꯛꯄ ꯊꯧꯗꯣꯛ ꯋꯥꯊꯣꯛꯁꯤꯡ ꯑꯋꯥ ꯑꯅꯥ ꯊꯤꯗꯅ ꯃꯤꯌꯥꯝꯗ ꯌꯧꯍꯟꯅꯕ ꯍꯣꯠꯅꯕꯗ ꯑꯆꯧꯕ ꯊꯧꯗꯥꯡ ꯂꯧꯔꯤꯕ ꯄꯥꯎꯃꯤꯁꯤꯡꯕꯨ ꯏꯀꯥꯏ ꯈꯨꯝꯅꯕ ꯎꯠꯄ ꯑꯣꯏꯅ ꯑꯦꯋꯥꯔꯗ ꯑꯁꯤ ꯆꯍꯤ ꯈꯨꯗꯤꯡꯒꯤ ꯄꯤꯕꯅꯤ ꯍꯥꯏꯈꯤ꯫ ꯖꯔꯅꯦꯂꯤꯁ ꯍꯥꯏꯕ ꯑꯩꯈꯣꯏ ꯔꯥꯏꯇꯔ ꯍꯥꯏꯕꯁꯤ ꯌꯥꯎꯗꯅ ꯑꯩꯈꯣꯏꯒꯤ ꯈꯨꯟꯅꯥꯏ ꯑꯃ ꯃꯥꯡꯗ ꯄꯨꯈꯠꯄ ꯆꯈꯠꯄ ꯉꯝꯗꯦ ꯍꯥꯏꯕꯁꯤꯒꯤ ꯄꯥꯟꯗꯝꯗ ꯑꯩꯈꯣꯏ ꯈꯣꯔꯤꯔꯣꯜ ꯁꯨꯔꯤꯕ ꯑꯩꯈꯣꯏꯅꯁꯨ ꯃꯦꯗꯤꯌꯥ ꯍꯥꯏꯕꯁꯤ ꯑꯅꯤꯁꯤ ꯈꯨꯟꯅꯥꯏ ꯑꯃꯒꯤꯗꯤ ꯃꯁꯦ ꯈꯣꯡ ꯑꯃꯗꯤ ꯈꯨꯠꯀꯨꯝꯕꯅꯤ꯫ ꯃꯁꯤ ꯃꯄꯥꯡꯒꯜ ꯀꯟꯗ꯭ꯔꯒꯗꯤ ꯑꯩꯈꯣꯏ ꯃꯥꯡꯗ ꯆꯈꯠꯄ ꯉꯝꯗꯦ ꯍꯥꯏꯕꯒꯤ ꯄꯥꯟꯗꯝꯗꯨꯗ ꯑꯩꯈꯣꯏ ꯃꯦꯗꯤꯌꯥꯒ ꯈꯣꯔꯤꯔꯣꯜꯒ ꯈꯨꯠꯁꯝꯅꯔꯒ ꯑꯩꯈꯣꯏ ꯄꯥꯡꯊꯣꯛꯅꯕ ꯑꯗꯨꯃꯥꯏꯅ ꯁꯤꯟꯖꯕꯅꯤ꯫ ꯃꯅꯤꯄꯨꯔꯒꯤ ꯍꯧꯖꯤꯛ ꯊꯣꯛꯂꯤꯕ ꯂꯥꯜ ꯑꯁꯤꯗ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯃꯣꯏꯔꯥꯡ ꯈꯨꯅꯧ ꯃꯃꯥꯡ ꯁꯥꯕꯜ ꯁꯥꯟꯇꯤ ꯀ꯭ꯂꯕꯀꯤ ꯌꯨꯊꯁꯤꯡꯅ ꯁꯤꯟꯗꯨꯅ ꯀ꯭ꯂꯕ ꯑꯁꯤꯒꯤ ꯀꯦꯝꯄꯁꯇ ꯂꯩꯁꯨ ꯀꯠꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯔꯤꯇꯥꯌꯔꯗ ꯑꯦꯒ꯭ꯔꯤꯀꯜꯆꯔ ꯑꯣꯐꯤꯁꯔ ꯂꯥꯏꯁ꯭ꯔꯝ ꯔꯥꯃꯦꯁꯣꯔ, ꯔꯤꯇꯥꯌꯔꯗ PET Youth and Affairs ꯂꯥꯏꯁ꯭ꯔꯝ ꯃꯪꯒꯣꯜꯖꯥꯎꯅꯆꯤꯡꯕꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤꯕꯒ ꯂꯣꯏꯅꯅ ꯋꯥꯐꯝ ꯀꯌꯥꯁꯨ ꯐꯣꯡꯗꯣꯛꯈꯤ꯫ ꯃꯈꯣꯏꯅ ꯂꯦꯟꯕꯒꯤ ꯅꯨꯃꯤꯠꯇꯣ ꯅꯤꯡꯁꯤꯡꯂꯨꯔꯒ ꯉꯁꯤ ꯃꯤꯠꯇꯒꯤ ꯄꯤ ꯇꯥ ꯇꯝꯄꯥꯛꯁꯤꯗꯒꯤ ꯍꯦꯟꯅ ꯑꯩꯈꯣꯏ ꯆꯤꯡꯒꯤ ꯖꯒꯥꯗ ꯑꯩꯈꯣꯏ ꯆꯪꯁꯤꯟꯕ ꯉꯝꯗ꯭ꯔꯦ꯫ ꯁꯦꯡꯅ ꯍꯥꯏꯔꯒꯗꯤ ꯑꯩꯈꯣꯏ ꯍꯧꯖꯤꯛ ꯁꯦꯄꯔꯦꯠ ꯑꯣꯏꯔꯕꯒꯤ ꯐꯤꯕꯝꯗ ꯂꯩꯔꯕꯅꯦꯕ꯫ ꯚꯦꯠꯁꯀꯣ ꯈꯥꯉꯕꯣꯛ ꯑꯃꯗꯤ ꯈꯥꯉꯕꯣꯛ ꯑꯄꯨꯟꯕ ꯃꯩꯔꯥ ꯄꯥꯏꯕꯤ ꯂꯨꯞꯀ ꯂꯣꯏꯅꯅ ꯂꯝꯂꯣꯡ ꯌꯪ ꯑꯞꯂꯤꯞꯃꯦꯟ ꯑꯣꯔꯒꯅꯥꯏꯖꯦꯁꯟ ꯈꯥꯉꯕꯣꯛꯅ ꯄꯨꯟꯅ ꯁꯤꯟꯗꯨꯅ ꯌꯦꯜꯍꯧꯃꯤ ꯃꯤꯀꯞ ꯊꯣꯛꯄ ꯅꯨꯃꯤꯠꯀꯤ ꯊꯧꯔꯝ ꯄꯥꯡꯊꯣꯛꯇꯨꯅ ꯂꯩꯈꯤꯗ꯭ꯔꯕ ꯑꯊꯧꯕꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈ꯭ꯔꯦ꯫ ꯈꯥꯉꯕꯣꯛ ꯂꯝꯂꯣꯡ ꯀꯩꯊꯦꯜꯗ ꯄꯥꯡꯊꯣꯛꯈꯤꯕ ꯊꯧꯔꯝ ꯑꯗꯨꯗ ꯃꯩꯔꯥ ꯄꯥꯏꯕꯤ, AT unit 4 ꯈꯥꯉꯕꯣꯛ ꯑꯃꯗꯤ ꯃꯍꯩꯔꯣꯏꯁꯤꯡꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯑꯊꯧꯕꯁꯤꯡꯒꯤ ꯊꯋꯥꯏꯅ ꯏꯁꯣꯔꯒꯤ ꯈꯨꯌꯥꯗ ꯏꯪꯅ ꯆꯤꯛꯅ ꯂꯩꯔꯨꯅꯕ ꯃꯤꯅꯤꯠ 2 ꯂꯦꯞꯇꯨꯅ ꯊꯧꯅꯤꯈꯤ꯫ ꯊꯧꯔꯝꯒ ꯃꯔꯤ ꯂꯩꯅꯅ ꯋꯥꯉꯥꯡꯂꯣꯏꯁꯤꯡꯅ ꯏꯔꯥꯡ ꯑꯁꯤꯒꯤꯗꯃꯛ ꯑꯩꯈꯣꯏ ꯆꯞ ꯃꯥꯟꯅꯅ ꯄꯥꯟꯗꯝ ꯑꯃꯒꯤꯗꯃꯛ ꯊꯕꯛ ꯇꯧꯃꯤꯟꯅꯕ ꯃꯊꯧ ꯇꯥꯏ ꯐꯣꯡꯗꯣꯛꯅꯈꯤ꯫ KM blooming higher secondary school ꯈꯥꯉꯕꯣꯛꯇꯁꯨ ꯌꯦꯜꯍꯧꯃꯤ ꯃꯤꯀꯞ ꯊꯣꯛꯄ ꯅꯨꯃꯤꯠꯀꯤ ꯊꯧꯔꯝ ꯄꯥꯡꯊꯣꯛꯈꯤꯕꯒ ꯂꯣꯏꯅꯅ ꯑꯊꯧꯕꯁꯤꯡꯒꯤ ꯊꯋꯥꯏ ꯃꯤꯔꯦꯜꯅ ꯏꯁꯣꯔꯒꯤ ꯈꯨꯌꯥꯗ ꯏꯪꯅ ꯂꯩꯔꯨꯅꯕ ꯃꯤꯅꯤꯠ 2 ꯇꯨꯃꯤꯟꯅ ꯂꯦꯞꯇꯨꯅ ꯊꯧꯅꯤꯈꯤ꯫ ꯊꯧꯔꯝ ꯑꯗꯨꯗ ꯁ꯭ꯀꯨꯜ ꯑꯁꯤꯒꯤ ꯐꯥꯎꯟꯗꯔ ꯈꯨꯟꯗ꯭ꯔꯥꯛꯄꯝ ꯃꯦꯟꯖꯔ ꯃꯉꯥꯡꯅ ꯂꯨꯆꯤꯡꯗꯨꯅ ꯑꯣꯖꯥ ꯑꯃꯗꯤ ꯃꯍꯩꯔꯣꯏꯁꯤꯡ ꯌꯥꯎꯅ ꯑꯊꯧꯕꯁꯤꯡꯒꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ 2023ꯒꯤ ꯃꯦ 3ꯗꯒꯤ ꯍꯧꯔꯛꯈꯤꯕ ꯂꯥꯟ ꯑꯁꯤꯅ ꯃꯔꯝ ꯑꯣꯏꯔꯒ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡ ꯑꯃꯗꯤ ꯇꯦꯡꯅꯧꯄꯜꯒꯤ ꯊꯧꯗꯣꯛꯇ ꯂꯩꯈꯤꯗ꯭ꯔꯕ ꯎꯌꯥꯜꯗꯒꯤ ꯃꯌꯦꯡꯕꯝ ꯔꯣꯁꯟꯒꯤ ꯐꯣꯇꯣꯗ ꯉꯁꯤ ꯂꯣꯌꯥꯂꯝꯒꯤ ꯃꯩꯔꯥ VLF ꯎꯌꯥꯜ ꯑꯃꯗꯤ ꯎꯌꯥꯜ ꯑꯄꯨꯟꯕ ꯀ꯭ꯂꯕꯅ ꯁꯤꯟꯗꯨꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯒꯤ ꯊꯧꯔꯝ ꯄꯥꯡꯊꯣꯛꯈ꯭ꯔꯦ꯫ ꯑꯣꯔꯤꯌꯦꯟꯇꯦꯜ ꯀ꯭ꯂꯕ ꯄ꯭ꯂꯦꯒ꯭ꯔꯥꯎꯟꯗ ꯄꯥꯡꯊꯣꯛꯈꯤꯕ ꯊꯧꯔꯝ ꯑꯗꯨꯗ ꯃꯩꯔꯥ ꯄꯥꯏꯕꯤ ꯑꯃꯗꯤ ꯃꯍꯩꯔꯣꯏꯁꯤꯡ ꯌꯥꯎꯅ ꯁꯔꯨꯛ ꯌꯥꯈꯤ꯫ ꯊꯧꯔꯝꯒꯤ ꯃꯅꯨꯡ ꯆꯟꯅ ꯂꯩꯈꯤꯗ꯭ꯔꯕ ꯑꯊꯧꯕ ꯃꯌꯦꯡꯕꯝ ꯔꯣꯁꯟꯒꯤ ꯃꯤꯡꯗ ꯎ ꯊꯥꯈꯤ꯫ ꯍꯩꯀꯠ ꯂꯩꯀꯠ ꯇꯝꯕ ꯑꯗꯨꯗ ꯁꯔꯨꯛ ꯌꯥꯈꯤꯕ ꯑꯊꯧꯕ ꯃꯌꯦꯡꯕꯝ ꯔꯣꯁꯟꯒꯤ ꯑꯄꯣꯛꯄꯤꯅ ꯏꯃꯥ ꯂꯩꯕꯥꯛꯀꯤꯗꯃꯛ ꯈꯨꯟ ꯉꯥꯛꯂꯤꯕꯁꯤꯡꯒꯤꯗꯃꯛ ꯑꯩꯈꯣꯏ ꯄꯨꯟꯅ ꯂꯦꯞꯃꯤꯟꯅꯕ ꯃꯊꯧ ꯇꯥꯏ꯫ ꯂꯩꯉꯥꯛꯀꯤ ꯃꯥꯏꯀꯩꯗꯒꯤ ꯊꯣꯛꯂꯤꯕ ꯂꯥꯟ ꯑꯁꯤ ꯂꯣꯏꯁꯤꯟꯅꯕ ꯊꯕꯛ ꯄꯥꯏꯈꯠꯇꯨꯅ ꯃꯃꯥ ꯑꯣꯏꯕꯤꯁꯤꯡꯒꯤ ꯑꯋꯥꯕ ꯈꯪꯕꯤꯌꯨ ꯍꯥꯏꯈꯤ꯫ ꯏꯆꯥ ꯀꯌꯥꯅꯣ ꯁꯤꯒꯨꯝꯕ ꯀꯌꯥ ꯃꯥꯡꯉꯒꯅꯣ ꯑꯩꯈꯣꯏꯒꯤ ꯂꯥꯟꯁꯤ ꯂꯣꯏꯗꯣꯏꯁꯤꯕꯣ? ꯍꯜꯂꯛꯀꯦꯗꯤ ꯈꯜꯂꯒ ꯏꯆꯥꯁꯤꯗꯤ ꯉꯥꯏꯔꯤꯕꯅꯤ ꯌꯨꯝꯁꯤꯗ꯫ ꯑꯗꯨ ꯂꯥꯟꯁꯤꯅ ꯃꯔꯝ ꯑꯣꯏꯔ ꯊꯣꯛꯈꯤꯕꯗꯒꯤ ꯉꯁꯤꯗꯤ ꯑꯩꯒꯤ ꯏꯆꯥꯁꯦ ꯍꯜꯂꯛꯀꯅꯤ ꯈꯜꯂꯒ ꯍꯥꯏꯕꯗꯣ ꯍꯜꯂꯛꯇ꯭ꯔꯦ꯫ ꯁꯦꯟꯇ꯭ꯔꯦꯜ ꯐꯣꯔꯁꯦꯁꯁꯤꯡꯅ ꯉꯥꯛ ꯁꯦꯟꯗꯨꯅ ꯃꯩꯇꯩꯁꯤꯡꯒꯤ ꯂꯧꯐꯝꯁꯤꯡ ꯀꯨꯀꯤꯗ ꯎꯍꯟꯗꯨꯅ ꯊꯝꯂꯒ ꯃꯩꯇꯩꯁꯤꯡꯕꯨꯅ ꯃꯁꯥꯒꯤ ꯂꯧ ꯎꯖꯒꯦ ꯍꯥꯏꯕꯗ ꯑꯊꯤꯡꯕ ꯊꯝꯕ ꯌꯥꯅꯤꯡꯗꯦ꯫ ꯆꯍꯤ ꯑꯁꯤꯒꯤ ꯂꯧ ꯄꯟꯊꯥ ꯌꯧꯔꯛꯄꯒ ꯏꯔꯣꯏꯅꯅ ꯍꯟꯗꯛꯀꯤ ꯆꯍꯤ ꯑꯁꯤꯒꯤꯁꯨ ꯂꯧ ꯎꯅꯅꯕ ꯃꯩꯇꯩꯒꯤ ꯂꯧ ꯄꯔꯤ 20ꯂꯣꯝ ꯀꯨꯀꯤꯁꯤꯡꯅ ꯈꯣꯏꯕ ꯍꯧꯈ꯭ꯔꯦ ꯍꯥꯏꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯏꯔꯥꯡ ꯑꯁꯤꯒꯤ ꯏꯄꯤꯁꯦꯟꯇꯔ ꯑꯃꯁꯨ ꯑꯣꯏꯔꯤꯕ ꯇꯦꯔꯥ ꯈꯣꯡꯁꯥꯡꯕꯤ ꯈꯨꯜꯒꯤ ꯂꯧꯃꯤꯁꯤꯡꯅ ꯐꯣꯡꯗꯣꯔꯛꯂꯤ꯫ ꯉꯁꯤ ꯇꯦꯔꯥ ꯈꯣꯡꯁꯥꯡꯕꯤ ꯂꯩꯃꯔꯥꯝ ꯃꯅꯤꯡ ꯆꯤꯡꯇꯝ ꯂꯝꯕꯤꯗ ꯄꯥꯎꯃꯤꯁꯤꯡꯒ ꯎꯅꯕ ꯑꯃꯗ ꯆꯤꯡꯇꯝ ꯂꯝꯕꯤ ꯁꯦꯀ꯭ꯔꯦꯇꯔꯤꯁꯨ ꯑꯣꯏꯔꯤꯕ ꯂꯩꯆꯣꯝꯕꯝ ꯒꯣꯄꯥꯜꯅ ꯇ꯭ꯔꯣꯡꯂꯥꯎꯕꯤ, ꯇꯦꯔꯥ ꯈꯣꯡꯁꯥꯡꯕꯤ ꯈꯨꯜꯁꯤꯡꯒ ꯇꯥꯏꯅꯅ ꯈꯨꯟꯗꯥꯔꯤꯕ ꯀꯨꯀꯤꯁꯤꯡꯅ ꯈꯨꯟꯗꯥꯕ ꯈꯨꯜꯁꯤꯡ ꯃꯔꯨꯑꯣꯏꯅ ꯂꯩꯔꯤꯕ ꯑꯁꯤꯗ ꯀꯔꯤꯒꯤꯗꯃꯛ ꯃꯩꯇꯩꯅ ꯃꯁꯥꯒꯤ ꯂꯧ ꯎꯖꯕꯗ ꯑꯊꯤꯡꯕ ꯊꯝꯂꯒ ꯀꯨꯀꯤꯁꯤꯡꯅ ꯃꯩꯇꯩꯁꯤꯡꯒꯤ ꯂꯧ ꯎꯍꯟꯗꯨꯅ ꯊꯝꯂꯤꯕꯅꯣ? ꯂꯣꯏꯅꯅ ꯑꯁꯨꯝꯅ ꯃꯥꯟꯅꯕ ꯃꯤꯠꯌꯦꯡ ꯌꯦꯡꯕ ꯉꯝꯗꯕ ꯁꯦꯀ꯭ꯌꯨꯔꯤꯇꯤꯒꯤ ꯊꯧꯑꯣꯡ ꯑꯁꯤ ꯃꯔꯤ ꯂꯩꯅꯕꯁꯤꯡꯅ ꯃꯤꯠꯌꯦꯡ ꯆꯪꯒꯗꯕꯅꯤ꯫